ꯋꯥꯅ ꯂꯥꯛꯑꯒ ꯄꯩꯁꯥ ꯌꯥꯎꯔꯝꯗꯦ ꯑꯩ ꯀꯅꯥꯝꯒꯤ꯫ ꯀꯇꯨꯕꯤ ꯃꯆꯥ꯫ ꯀꯩ ꯍꯥꯏꯕ? ꯑꯗꯣ, hello ꯃꯌꯥꯝ, welcome back to my YouTube channel. ꯑꯗꯣ ꯃꯌꯥꯝ ꯅꯨꯡꯉꯥꯏꯕꯣ? ꯃꯌꯥꯝ ꯁꯣꯏꯗꯅ ꯃꯌꯥꯝ ꯅꯨꯡꯉꯥꯏꯔꯝꯒꯅꯤ ꯍꯥꯏꯅ ꯈꯟꯖꯩ꯫ ꯑꯗꯣ ꯃꯌꯥꯝ, ꯉꯁꯤ ꯚꯤꯗꯤꯑꯣꯁꯤꯗꯤ ꯕ꯭ꯂꯣꯛ ꯑꯣꯏꯅ ꯄꯨꯖꯔꯛꯑꯦ ꯉꯁꯤ ꯚꯤꯗꯤꯑꯣꯁꯦ꯫ ꯑꯗꯣ ꯑꯩ ꯀꯣꯂꯦꯖ ꯆꯠꯀꯦ ꯇꯧꯔꯤ꯫ ꯀꯣꯂꯦꯖꯀꯤ ꯚ꯭ꯌꯨꯁꯨ ꯃꯌꯥꯝꯗ ꯌꯦꯡꯍꯜꯂꯛꯑꯒꯦ꯫ ꯑꯗꯨꯒꯤ ꯍꯧꯖꯤꯛ ꯕ꯭ꯔꯦꯛꯐꯥꯁ ꯇꯧꯒꯦ ꯇꯧꯔꯤ꯫ ꯇꯟ ꯂꯩꯔꯦ꯫ ꯑꯗꯨꯒꯤ ꯆꯥꯛ ꯑꯉꯧꯕ ꯆꯥꯊꯔꯅꯤ꯫ ꯑꯗꯨꯒꯤ ꯀꯣꯂꯦꯖ ꯆꯠꯂꯅꯤ꯫ ꯋꯤꯁ! ꯑꯗꯨ ꯃꯌꯥꯝ ꯃꯤꯇꯤꯡ ꯇꯥꯃꯤꯟꯅꯁꯤ꯫ Let's GO. ꯍꯧꯖꯤꯛ ꯃꯌꯥꯝ, ꯑꯩ ꯍꯧꯖꯤꯛ ꯊꯣꯛꯑꯦ ꯀꯣꯂꯦꯖ ꯆꯠꯄꯩ꯫ ꯑꯗꯨ ꯃꯌꯥꯝ ꯗꯥꯏꯔꯦꯛ ꯀꯣꯂꯦꯖꯇ ꯑꯃꯨꯛ ꯐꯪꯅꯔꯁꯤ꯫ Let's GO. ꯌꯧꯔꯦ ꯀꯣꯂꯦꯖ ꯃꯐꯝ꯫ ꯃꯈꯥꯗꯅꯦ ꯃꯣꯏ CUETꯒꯤ ꯑꯦꯛꯖꯥꯝ ꯊꯥꯍꯧꯔꯤ, ꯑꯗꯨꯒꯤ ꯃꯈꯥꯗ ꯇꯧ ꯌꯥꯗ꯭ꯔꯦ꯫ ꯁꯤ ꯒ꯭ꯔꯥꯎꯟ ꯐ꯭ꯂꯣꯔ, ꯒ꯭ꯔꯥꯎꯟ ꯐ꯭ꯂꯣꯔ ꯁꯤꯒ ꯂꯩꯔꯦ ꯃꯈꯥꯗ꯫ ꯁꯤ ꯄꯨꯝꯅꯃꯛ ꯕꯟ ꯂꯩ꯫ ꯑꯥꯗꯩꯁꯨ ꯍꯥꯡꯉꯤ, ꯃꯤ ꯂꯩꯕ꯭ꯔꯥ ꯌꯦꯡꯒꯦ꯫ ꯀꯣꯂꯦꯖꯀꯤ ꯚ꯭ꯌꯨ꯫ ꯃꯈꯥꯗ ꯑꯦꯛꯖꯥꯝ ꯊꯥꯅꯔꯤ꯫ ꯁꯦꯀ꯭ꯌꯨꯔꯤꯇꯤ꯫ ꯑꯩꯈꯣꯏꯒꯤ ꯀꯩꯅꯣ, ꯃꯍꯦꯁ ꯆꯀ꯭ꯔꯕꯔꯇꯤ꯫ ꯅꯪ ꯅꯠꯇꯦ, ꯑꯩꯈꯣꯏ ꯀꯨꯏꯔꯕ ꯃꯇꯨꯡꯗ ꯐꯪꯅꯔꯤꯕ ꯅꯪꯕꯨ ꯀꯔꯤ ꯍꯥꯏꯅꯤꯡꯕ ꯂꯩ? ꯅꯍꯥꯟ ꯀꯩꯅꯣꯗꯨꯅ ꯐꯖꯅ ꯍꯪꯈꯔꯦ꯫ ꯑꯗꯣ ꯃꯌꯥꯝ, ꯃꯣꯏ CUETꯒꯤ ꯑꯦꯛꯖꯥꯝ ꯑꯣꯏꯕꯅꯤꯅ, ꯑꯩꯈꯣꯏ ꯀꯩꯅꯣꯗ, ꯀꯣꯂꯦꯖꯇ ꯌꯥꯝ ꯀꯨꯏꯅꯅꯦ ꯐꯝꯃꯛꯇ꯭ꯔꯦꯕ ꯃꯣꯏ ꯑꯦꯛꯖꯥꯝꯗꯨꯒꯤ ꯃꯔꯝ ꯑꯣꯏꯅ꯫ ꯃꯣꯏꯗ ꯑꯩꯈꯣꯏꯅ ꯚꯤꯗꯤꯑꯣ ꯅꯝꯗꯨꯗ ꯂꯥꯡꯉꯅꯦꯅ ꯑꯩꯈꯣꯏ ꯃꯄꯥꯟ ꯊꯣꯛꯑ ꯅꯝꯃꯅꯤ꯫ ꯑꯗꯣ ꯀ꯭ꯂꯥꯁ ꯂꯩ ꯍꯥꯏꯅ ꯂꯥꯛꯆꯕꯅꯤ꯫ ꯑꯗꯣ ꯑꯦꯛꯖꯥꯝ ꯂꯩꯅꯤ ꯈꯪꯗꯕꯅꯤꯅ꯫ ꯑꯗꯣ ꯍꯧꯖꯤꯛ ꯑꯩꯈꯣꯏ ꯕ꯭ꯂꯣꯛ ꯅꯝꯕ ꯆꯠꯂꯤ꯫ ꯑꯩꯈꯣꯏ ꯀꯩꯅꯣꯗ, ꯀꯥꯏꯗꯅꯣ ꯆꯠꯇꯣꯏꯁꯦ? ꯆꯤꯜꯗ꯭ꯔꯦꯟ ꯄꯥꯔꯛ ꯅꯠꯇ꯭ꯔꯣ? Children park. ꯑꯁꯣꯝ ꯁꯥꯏꯗꯇ ꯈꯣꯏꯔꯦꯟ ꯕ꯭ꯔꯤꯖ꯫ ये दोस्ती हम नहीं। ꯃꯌꯥꯝ, ꯑꯩꯗꯤ ꯐꯨꯔꯤꯠ ꯂꯧꯊꯣꯛꯑꯦ, ꯑꯣꯂꯥꯡꯃꯟꯈꯤꯗꯅ꯫ ꯃꯣꯏꯗꯤ ꯑꯣꯂꯥꯡꯗꯕ ꯃꯤꯅꯤ꯫ ꯏꯅꯝꯊꯥ ꯆꯪꯉꯕ ꯃꯤꯅꯤ ꯃꯣꯏ꯫ ꯗꯤꯅꯦꯁ ꯆꯀ꯭ꯔꯕꯔꯇꯤ꯫ ꯒꯥꯏꯁ, ꯑꯅꯤꯁꯤꯒꯤ ꯀꯣꯟꯇꯦꯟ ꯃꯆꯥ ꯑꯃ ꯑꯩ ꯀꯩꯅꯣ ꯇꯧꯕꯤꯔꯨꯒꯦ꯫ ꯈꯔ ꯅꯨꯡꯉꯥꯏꯇ꯭ꯔꯦ ꯕ꯭ꯂꯣꯒꯔ ꯑꯅꯤꯁꯦ꯫ ꯑꯣꯏꯗꯕ ꯇꯨꯊꯥꯠ ꯀꯊꯥꯒꯤ ꯃꯃꯤꯡ ꯆꯠꯇꯕ ꯀꯊꯥꯒꯤ ꯑꯄꯠꯄ ꯕ꯭ꯂꯣꯛ꯫ ꯑꯁꯤ ꯕ꯭ꯂꯣꯒꯔꯁꯦ ꯃꯥ ꯃ꯭ꯌꯨꯖꯤꯛ ꯊꯤ ꯍꯩꯇꯦ, ꯑꯩꯉꯣꯟꯗ ꯄꯤꯌꯨ ꯍꯥꯏ ꯀꯟꯅ ꯇꯧꯔꯤ꯫ ꯑꯗꯨꯒꯤ ꯃ꯭ꯌꯨꯖꯤꯛ ꯊꯤꯕꯕꯨꯗꯤ ꯍꯩꯅꯦ, ꯍꯦꯛꯇꯅꯦ ꯍꯥꯞꯄꯒꯅꯦ ꯀꯣꯄꯤꯔꯥꯏꯠ ꯂꯥꯛꯄꯁꯦ ꯑꯁꯤ ꯑꯅꯤ ꯁꯥꯎꯅꯤꯡꯉꯤꯁꯦ꯫ ꯂꯧꯔꯥ ꯕꯦꯡꯀꯤ꯫ ꯑꯩꯈꯣꯏ ꯍꯧꯖꯤꯛ ꯆꯤꯜꯗ꯭ꯔꯦꯟ ꯄꯥꯔꯛ ꯆꯠꯂꯤ ꯈꯣꯡꯅ꯫ ꯑꯩ ꯂꯝꯕꯤ ꯈꯪꯗꯦ, ꯃꯣꯏꯗ ꯈꯪꯉꯤ ꯍꯥꯏꯔꯒ ꯑꯗꯨꯝ ꯂꯥꯛꯁꯤꯟꯅꯔꯤꯃꯤ꯫ ꯑꯩ ꯂꯝꯕꯤꯗꯤ ꯈꯪꯗꯦ꯫ ꯂꯝꯕꯤꯁꯦ ꯑꯁꯤꯒ ꯂꯩꯔꯦ꯫ ꯑꯗꯨꯒ ꯃꯣꯏꯅ ꯁꯤꯒ ꯂꯩꯔꯦ꯫ ꯑꯁꯤ ꯅꯝꯃꯤ꯫ ꯑꯅꯟꯗ ꯑꯁꯤ ꯚꯤꯗꯤꯑꯣ ꯁꯦꯝꯃꯤ ꯀꯟꯅ꯫ ꯑꯩꯈꯣꯏ ꯂꯝꯕꯤ ꯎꯜꯇꯥ ꯆꯠꯂꯝꯃꯦ꯫ ꯃꯦꯞꯇ ꯌꯦꯡꯉꯨꯕꯗ ꯑꯩꯈꯣꯏ ꯑꯃꯨꯛ ꯍꯟꯖꯤꯟꯗꯣꯔꯦ ꯑꯁꯣꯝ ꯁꯥꯏꯗꯇ꯫ ꯁꯤꯗ ꯂꯩꯕ ꯁꯥꯏꯀꯜꯁꯦ, ꯏꯂꯦꯛꯇ꯭ꯔꯤꯛ ꯁꯥꯏꯀꯜꯁꯦ, ꯕꯥꯏꯛ ꯂꯩ ꯂꯩꯗꯕ ꯁꯥꯏꯀꯜꯁꯤꯗꯤ ꯂꯩꯅꯤꯌꯦ꯫ ꯂꯧꯔꯥ꯫ ꯆꯤꯜꯗ꯭ꯔꯦꯟ ꯄꯥꯔꯛꯇꯤ ꯐꯪꯗ꯭ꯔꯦ꯫ ꯉꯁꯥꯏꯗꯩ ꯅꯤꯡꯉꯝꯕ꯭ꯔꯥ ꯀꯣꯏꯆꯦꯟ ꯆꯦꯜꯂꯛꯏꯁꯦ? ꯃꯤꯉꯣꯟꯗ ꯍꯪꯉꯁꯨ ꯃꯣꯏ ꯈꯪꯗꯦ ꯍꯥꯏ꯫ ꯍꯧꯖꯤꯛ ꯊꯣꯏꯕꯅ ꯃꯥ ꯂꯝꯕꯤ ꯈꯪꯉꯦ ꯍꯥꯏ ꯄꯨꯔꯤ꯫ ꯀꯗꯥꯏꯗꯕꯨ ꯑꯣꯏꯗꯣꯏꯕ? ꯀꯔꯤ ꯂꯝꯕꯤꯅꯣ ꯀꯔꯤꯝ ꯒ꯭ꯌꯥꯟ ꯃꯦꯟ ꯇꯥꯗꯦ꯫ ꯁꯤ ꯃꯦꯞ ꯌꯦꯡꯉ ꯆꯠꯄ꯭ꯔꯥ ꯍꯥꯏꯕꯨꯅꯦ, ꯑꯩꯈꯣꯏ ꯄꯨꯔꯥ ꯃꯥꯡꯍꯟꯗꯣꯏꯃꯤ꯫ 10ꯒꯤꯅꯦ, ꯚꯔꯥꯒꯤꯗꯃꯛꯇꯅꯦ, ꯀꯌꯥꯝ ꯀꯣꯏꯔ ꯀꯣꯏꯔ ꯆꯠꯂꯤ ꯌꯦꯡꯉꯨ꯫ ꯑꯩ ꯋꯥ ꯉꯥꯡꯅꯤꯡꯗꯦ꯫ ꯆꯤꯜꯗ꯭ꯔꯦꯟ ꯄꯥꯔꯛꯁꯦ ꯁꯤꯗ ꯑꯗꯨꯝ ꯂꯩꯔꯁꯦ, ꯁ꯭ꯋꯥꯏ ꯁꯤ ꯃꯅꯨꯡꯗ꯫ ꯀꯅꯥ ꯑꯗꯣ ꯄꯨꯔꯛꯏꯅꯣ ꯍꯥꯏꯌꯨꯅꯦ꯫ ꯅꯌꯥꯝꯕꯅ꯫ ꯅꯌꯥꯝꯕ ꯉꯁꯤ ꯂꯩꯔꯝꯗ꯭ꯔꯗꯤ ꯁꯦ ꯅꯣꯏ ꯆꯤꯜꯗ꯭ꯔꯦꯟ ꯄꯥꯔꯛ ꯌꯧꯔꯛꯀꯗ꯭ꯔꯥ? ꯃꯌꯥꯝꯕ ꯑꯩ ꯑꯃ ꯂꯩꯕꯒꯤ ꯇꯧꯔꯤꯃꯤ꯫ ꯑꯩꯈꯣꯏ ꯍꯧꯖꯤꯛ ꯃꯅꯨꯡ ꯆꯪꯒꯦ꯫ ꯅꯩꯊꯔꯨꯔꯒꯦ꯫ ꯃꯌꯥꯝ ꯁꯨꯛ ꯋꯥꯅ ꯂꯥꯛꯑꯒ ꯄꯩꯁꯥ ꯌꯥꯎꯔꯝꯗꯦ ꯑꯩ ꯀꯅꯥꯝꯒꯤ꯫ ꯑꯩ ꯅꯣꯛꯁꯤꯔꯥ ꯅꯠꯇ꯭ꯔꯒ ꯁꯥꯎꯁꯤꯔꯥ ꯀꯩꯝ ꯇꯧꯐꯝ ꯈꯪꯗ꯭ꯔꯦ꯫ ꯁꯦ ꯀꯆꯨꯕꯤ ꯃꯆꯥꯁꯦ, ꯀꯠꯇꯨꯕꯤ ꯃꯆꯥꯁꯦ꯫ ꯑꯩ ꯋꯥ ꯉꯥꯡꯅꯤꯡꯗꯦ ꯑꯁꯦꯡꯕꯅꯤ꯫ ꯀꯩꯝ ꯉꯥꯡ ꯂꯥꯛꯏꯃꯤ꯫ ꯑꯩ ꯚꯤꯗꯤꯑꯣ ꯑꯃ ꯂꯩꯗꯣ ꯑꯗꯨꯁꯨ ꯅꯝꯍꯧꯗꯕ, ꯑꯁꯤꯒꯁꯨ ꯑꯃ ꯇꯧꯅꯦ ꯅꯝꯍꯧꯗꯕ ꯂꯝꯖꯥ ꯆꯤꯟꯗꯦꯜ꯫ ꯑꯩꯅꯅꯦ, ꯂꯧꯔꯥ ꯂꯥꯛꯑꯣ꯫ ꯁꯨꯂꯥꯏ ꯄꯤꯊꯛꯀꯦ ꯅꯪ꯫ ꯂꯧꯔꯥ ꯁꯨꯂꯥꯏ ꯄꯤꯊꯛꯀꯦ꯫ ꯉꯁꯥꯏꯅ, ꯇꯥꯎ, ꯇꯥꯎ, ꯅꯪ ꯉꯁꯥꯏꯅ ꯄꯩꯁꯥ ꯂꯩꯇꯦ ꯍꯥꯏꯗꯤ ꯅꯪ ꯀꯣꯂꯦꯖ ꯃꯐꯝꯗꯨꯒ ꯅꯪ ꯄꯩꯁꯥ ꯂꯩꯇꯦ ꯍꯥꯏꯕ ꯉꯝꯗ꯭ꯔꯣ? ꯂꯝꯖꯥ ꯁꯔꯥ? ꯅꯪ ꯂꯝꯕꯤ ꯈꯪꯗꯦ ꯍꯥꯏꯗꯣ ꯇꯥꯛꯀꯦ ꯑꯩ ꯄꯣꯔꯛꯏ꯫ ꯑꯦ, ꯂꯧꯔꯥ ꯂꯝꯕꯤ ꯈꯪꯗꯦ꯫ ꯂꯨꯄꯥ 10 ꯄꯤꯅ ꯒꯥꯔꯤꯗ ꯑꯗꯨꯝ ꯄꯨ ꯂꯥꯛꯄ ꯌꯥꯏ꯫ ꯀꯠꯇꯨꯕꯤ ꯃꯆꯥ꯫ ꯒꯥꯔꯤ ꯂꯨꯄꯥ 10 10ꯗ ꯂꯥꯛꯑꯝꯃꯗꯤ ꯂꯧꯔꯥ꯫ ꯁꯤꯅꯤ ꯂꯧꯔꯥ꯫ ꯍꯧꯖꯤꯛꯇ ꯅꯨꯡꯁꯤ ꯅꯠꯇ꯭ꯔꯣ? ꯍꯥ? ꯅꯨꯡꯁꯤ ꯅꯠꯇ꯭ꯔꯣ? ꯄꯨꯔꯥ ꯅꯨꯡꯁꯤ ꯃꯥꯜꯂꯤ ꯂꯧꯔꯥ꯫ ꯄ꯭ꯔꯥꯆꯤ? ꯑꯣ, ꯄ꯭ꯔꯥꯆꯤꯔꯣ? ꯃꯣꯏ ꯀꯣꯂꯦꯖ ꯍꯧꯔꯕꯣ? ꯑꯩꯌꯥ꯫ ꯑꯩ ꯈꯪꯉꯦꯕ, ꯑꯃꯨꯛꯁꯨ ꯃꯥꯜꯂꯤ ꯃꯥꯜꯂꯦ ꯍꯥꯏꯅ ꯇꯧꯕ꯫ ꯎꯗꯤ ꯎꯈ꯭ꯔꯦꯅ꯫ ꯃꯌꯥꯝ ꯋꯥ ꯑꯗꯨ ꯄꯨꯟꯅ ꯇꯣꯛꯈ꯭ꯔꯣ, ꯂꯝꯖꯥ ꯁꯔꯥꯁꯤ ꯀꯠꯇꯨꯕꯤ ꯃꯆꯥꯁꯦ꯫ ꯈꯪꯗꯦ ꯀꯩꯝ꯫ ꯆꯤꯟꯗꯦꯜ ꯂꯩꯕꯗ꯫ ꯃꯥ ꯄꯩꯁꯥ ꯌꯥꯎꯗꯦ ꯍꯥꯏꯗꯤ ꯉꯁꯥꯏꯅ ꯍꯥꯏꯕ ꯀꯩꯗꯧꯒꯦ? ꯉꯁꯥꯏꯗꯤ ꯏꯀꯥꯏꯔꯤꯕ, ꯒꯥꯏꯁ꯫ ꯍꯧꯖꯤꯛꯇꯤ ꯏꯀꯥꯏꯗ꯭ꯔꯦꯅꯦ꯫ ꯁꯨꯛ ꯋꯥꯅ ꯂꯥꯛꯑꯒ꯫ ꯂꯝꯕꯤ ꯈꯪꯍꯜꯂꯦꯅꯦ ꯅꯪꯉꯣꯟꯗ꯫ ꯑꯩ ꯄꯥꯝꯖꯗꯦ ꯂꯝꯕꯤ ꯈꯪꯕꯒ꯫ ꯑꯩꯅꯦ ꯚꯤꯗꯤꯑꯣ ꯑꯃ ꯅꯝꯃꯛꯇꯅ ꯂꯥꯛꯏꯗꯤ ꯆꯤꯜꯗ꯭ꯔꯦꯟ ꯄꯥꯔꯛ ꯆꯠꯇꯣꯔꯦ ꯍꯥꯏꯅ꯫ ꯀꯣꯂꯦꯖꯁꯨ ꯂꯥꯛꯄ, ꯀ꯭ꯂꯥꯁꯁꯨ ꯑꯣꯏꯗꯕ, ꯑꯗꯒꯤ ꯑꯃ ꯆꯠꯀꯅꯤ ꯍꯥꯏ ꯆꯠꯄ, ꯑꯗꯨꯁꯨ ꯑꯣꯏꯗꯕ꯫ ꯀꯠꯇꯨꯕꯤ ꯃꯆꯥ꯫ ꯀꯩ ꯍꯥꯏꯕ? ꯍꯣꯏ, ꯀꯠꯇꯨꯕꯤ ꯃꯆꯥ ꯍꯥꯏ ꯂꯧꯔꯥ? ꯆꯠꯂꯣ꯫ ꯗꯤꯅꯦꯁ, ꯀꯩ ꯍꯥꯏꯅꯤ? ꯑꯝꯇꯒ, ꯑꯝꯇꯒ, ꯑꯝꯇꯒ꯫ ꯑꯣꯜꯂꯛꯏ꯫ ꯑꯃꯨꯛ ꯂꯧꯔꯥꯗ ꯑꯃꯨꯛ ꯆꯠꯂꯤꯔꯣꯁꯦ? ꯑꯩ ꯁꯤꯅꯤꯡꯉꯦ ꯍꯥꯏꯁꯤꯅꯤ ꯉꯁꯤꯅꯦ꯫ ꯂꯝꯖꯥ ꯖꯔꯥꯁꯤꯅꯦ ꯀꯥꯏꯅꯤꯅꯦ꯫ ꯗꯨꯅꯤꯌꯥꯒꯤ ꯃꯆꯤꯟ ꯄꯨꯟꯅ ꯊꯤꯍꯟꯗꯣꯔꯦ ꯉꯁꯤ꯫ ꯁꯤ ꯌꯦꯡꯉꯨ꯫ ꯑꯁꯣꯝꯗꯩ ꯗꯨꯛ ꯐꯖꯅ ꯆꯠ ꯆꯥꯏꯗꯣ꯫ ꯁꯤ ꯑꯃꯨꯛ ꯀꯣꯏꯔ ꯐꯣꯏꯔ ꯆꯪꯉꯤ ꯌꯦꯡꯉꯨ꯫ ꯄ꯭ꯂꯥꯅꯤꯡꯗꯤꯅꯦ ꯀꯩ ꯍꯥꯏꯔꯨꯅꯤ, ꯐꯥꯎꯗ ꯐꯥꯎꯔ ꯇꯥꯏꯞꯇ꯫ ꯀꯆꯨꯕꯤ ꯅꯪꯒꯤ ꯀ꯭ꯋꯥꯂꯤꯇꯤ ꯀ꯭ꯋꯥꯟꯇꯤꯇꯤ ꯀꯟꯇꯦꯟꯠꯅ ꯌꯥꯔꯣꯏ ꯚꯥꯏ꯫ ꯀ꯭ꯋꯥꯂꯤꯇꯤꯗ ꯐꯣꯀꯁ ꯇꯧ꯫ ꯂꯧꯔꯛꯑ ꯌꯥꯔꯣꯏ꯫ ꯒꯥꯏꯁ, ꯀꯃꯦꯟ ꯇꯧꯔꯝꯃꯨ ꯃꯥꯏ ꯚꯤꯗꯤꯑꯣ ꯀ꯭ꯋꯥꯂꯤꯇꯤ ꯀꯃꯥꯏꯅ ꯇꯧꯔꯤ ꯍꯥꯏꯗꯣ꯫ ꯁꯤꯒꯩ ꯍꯦꯟꯅ ꯀꯌꯥꯝ ꯐꯖꯍꯜꯂꯨ ꯍꯥꯏꯅꯣ? ꯐꯖꯗꯦ, ꯐꯖꯗꯦ꯫ ꯃꯌꯥꯝ, ꯃꯥꯏ ꯚꯤꯗꯤꯑꯣꯗꯣ ꯑꯩ ꯗꯤꯁꯀ꯭ꯔꯤꯞꯁꯟꯗ ꯂꯤꯡꯛ ꯑꯝꯇ ꯑꯝꯇ ꯍꯥꯏꯔꯛꯎꯅꯦ꯫ ꯁꯤꯅꯦ꯫ ꯌꯨꯝ ꯍꯜꯂꯅꯤ ꯑꯩ꯫ ꯐꯨꯠꯕꯣꯜ, ꯍꯣꯔꯦꯟ ꯐꯨꯠꯕꯣꯜꯁꯨ ꯂꯩꯕ꯫ ꯑꯗꯨꯒꯤ ꯃꯁꯥꯁꯦ ꯀꯩꯅꯣ ꯇꯧꯒꯦ ꯍꯥꯏꯅ ꯑꯗꯨꯝ ꯋꯥꯍꯜꯂꯣꯏꯒꯦ ꯍꯥꯏꯅ ꯇꯧꯕꯅꯦꯕ꯫ ꯑꯗꯣ ꯀꯣꯜ ꯇꯧꯔꯦ, "ꯆꯤꯜꯗ꯭ꯔꯦꯟ ꯄꯥꯔꯛ ꯁꯤ ꯀꯣꯂꯦꯖ ꯂꯥꯛꯑꯣ, ꯀ꯭ꯂꯥꯁ ꯂꯩ ꯈꯣꯠꯂꯦꯅ"꯫ ꯑꯗꯨꯗꯒꯤ ꯂꯥꯛꯑꯦ, ꯆꯠꯇ꯭ꯔꯦ꯫ ꯑꯩ ꯆꯥꯛꯄꯨꯗꯤ ꯑꯌꯨꯛꯇꯩ ꯆꯥꯔꯦꯅꯦ꯫ ꯅꯪꯒꯤ ꯀꯦꯃꯦꯔꯥ ꯍꯦꯛ ꯌꯥꯗꯦ꯫ ꯁ꯭ꯇꯥꯐ ꯌꯥꯎꯔꯦ꯫ 50ꯒꯤ ꯑꯃꯒ ꯌꯥꯎꯔꯦ꯫ ꯁꯤ꯫ ꯀꯃꯥꯏꯅ ꯇꯧꯁꯤ? ꯆꯠꯂꯣꯔꯣ ꯅꯠꯇ꯭ꯔꯒ ꯆꯪꯍꯧꯔꯣ? ꯑꯩꯁꯨ ꯄꯩꯁꯥ ꯑꯃ ꯂꯩꯇ꯭ꯔꯤꯀꯣ꯫ ꯀꯩꯅꯣ ꯅꯪ ꯈꯜꯂꯤ? ꯀꯔꯤꯅꯣ ꯅꯪ ꯈꯜꯂꯤ? ꯃꯊꯧ ꯂꯩꯇꯕ ꯕꯕꯥ꯫ ꯚꯤꯈꯥꯔꯤ꯫ ꯍꯣꯏ, ꯕꯕꯥ, ꯑꯩ ꯀꯣꯟꯅ ꯍꯜꯂꯛꯀꯦ꯫ ꯂꯨꯄꯥ 30ꯒ ꯄꯤꯔꯝꯃꯣ꯫ ꯍꯥ? ꯀꯩꯕ? ꯂꯨꯄꯥ 30ꯒ ꯄꯤꯔꯝꯃꯣ꯫ ꯀꯩꯗꯧꯒꯦꯕ? ꯂꯨꯄꯥ 30ꯒ ꯄꯤꯔꯝꯃꯣ꯫ ꯀꯩꯗꯧꯒꯦ ꯍꯥꯏꯅꯣ? ꯒꯥꯔꯤ ꯚꯔꯥ꯫ ꯀꯣꯟꯅ ꯍꯜꯂꯛꯀꯦ ꯍꯥꯏꯔꯣ? ꯑꯥ꯫ ꯅꯪ ꯆꯪꯒꯦ, ꯑꯩ ꯆꯪꯉꯣꯏ꯫ ꯋꯥꯔꯤꯁꯦ꯫ ꯆꯪꯉꯣꯏ꯫ ꯂꯨꯄꯥ 50꯫ ꯂꯨꯄꯥ 30ꯒ ꯂꯧ꯫ ꯌꯦꯡꯉꯨ꯫ ꯑꯩ ꯀꯣꯂꯦꯖ ꯆꯠꯂꯣꯏ꯫ ꯁꯤ ꯌꯦꯡꯉꯨ꯫ ꯁꯤꯒ ꯅꯝꯐꯨꯗ ꯑꯩꯉꯣꯟꯗ ꯄꯩꯁꯥ ꯂꯩꯇꯦ ꯈꯣꯠꯇꯦ ꯍꯥꯏꯅ ꯇꯧꯔꯤꯕ꯫ ꯑꯩ ꯍꯌꯦꯡ ꯄꯤꯒꯦ, ꯑꯁꯦꯡꯕꯩ ꯋꯥꯅꯤ꯫ ꯍꯣꯏ, ꯉꯥꯏꯈꯣ, ꯅꯪ ꯍꯌꯦꯡ ꯄꯤꯒꯦ, ꯍꯌꯦꯡ ꯄꯤ꯫ ꯉꯥꯏꯈꯣ꯫ ꯑꯩ ꯍꯟꯕꯒꯤ ꯉꯥꯏꯈꯣ, ꯑꯣꯏ꯫ ꯑꯩ ꯂꯩꯇꯦꯕ, ꯑꯗꯨꯒꯤꯅꯦ꯫ ꯄꯥꯔꯁꯦꯜ ꯂꯥꯛꯀꯅꯤ ꯑꯩꯒꯤ꯫ ꯑꯩ ꯂꯨꯄꯥ 50 ꯍꯣꯔꯦꯟ ꯄꯤꯒꯦꯕ꯫ ꯄꯥꯔꯁꯦꯜ ꯂꯥꯛꯀꯅꯤ, ꯊꯨꯅ꯫ ꯍꯌꯦꯡ ꯄꯤꯒꯦꯕ, ꯊꯨꯅ꯫ ꯅꯪ ꯉꯥꯏꯈꯣ, ꯉꯥꯏꯈꯣ ꯍꯥꯏꯅ꯫ ꯍꯌꯦꯡ ꯄꯤꯒꯦ, ꯅꯪ ꯄꯩꯁꯥ, ꯉꯥꯏꯈꯣ, ꯅꯪ ꯄꯩꯁꯥ ꯂꯩꯁꯦ ꯁꯤ ꯂꯧꯔꯛꯑꯔꯣ꯫ ꯄꯩꯁꯥ ꯂꯩꯇꯦ ꯍꯥꯏꯅ ꯑꯩꯅ ꯅꯝꯐꯨꯗ, ꯅꯪ ꯂꯨꯄꯥ 30 ꯐꯥꯎ ꯊꯥꯡꯒꯠ ꯉꯝꯗꯦ꯫ ꯄꯥꯔꯁꯦꯜ ꯂꯥꯛꯀꯅꯦꯕ ꯑꯩꯒꯤ꯫ ꯂꯧꯔꯛꯑ ꯄꯥꯔꯁꯦꯜ꯫ ꯑꯩ ꯆꯪꯉꯒꯦ, ꯑꯩ ꯍꯌꯦꯡ ꯄꯤꯒꯦ꯫ ꯌꯥꯝ ꯁꯥꯎꯅꯤꯡ꯫ ꯑꯩ ꯑꯁꯦꯡꯕꯅꯤ, ꯅꯣꯏ ꯅꯁꯛꯁꯤꯡꯗꯣ ꯎꯔꯒꯅꯦ ꯌꯥꯝ ꯁꯥꯎꯅꯤꯡ꯫ ꯆꯠꯁꯤ ꯂꯥꯛꯑꯣ꯫ ꯍꯣꯏ, ꯑꯩ ꯃꯃꯥꯡꯗꯩ ꯆꯨꯔꯨꯞ ꯂꯨꯄꯥ ꯃꯌꯥꯝ꯫ ꯃꯥ ꯍꯌꯦꯡ ꯄꯤꯒꯦ, ꯑꯩꯁꯦ ꯁꯨꯡꯃꯪ ꯃꯪꯉꯔꯣꯏ꯫ ꯅꯣꯏ ꯂꯨꯄꯥ 30 ꯄꯤꯗꯕ, ꯑꯩ ꯍꯌꯦꯡ ꯀꯣꯂꯦꯖ ꯁꯨꯡꯆꯠ ꯆꯠꯂꯣꯏ꯫ ꯂꯥꯛꯀꯅꯨ, ꯅꯪ ꯀꯣꯂꯦꯖꯀ ꯁꯨꯡꯂꯥꯛ ꯂꯥꯛꯀꯅꯨ, ꯅꯪꯁꯨ ꯂꯥꯛꯀꯅꯨ꯫ ꯑꯩ ꯍꯌꯦꯡ ꯂꯥꯛꯀꯅꯤ꯫ ꯍꯌꯦꯡ ꯇ꯭ꯌꯨꯁꯟ ꯂꯩ ꯑꯩꯒꯤ꯫ ꯂꯧꯔꯥ, ꯂꯧꯔꯥ, ꯑꯗꯨ ꯁꯨꯛ ꯋꯥꯅ ꯂꯥꯛꯍꯜꯂꯒ꯫ ꯑꯩ꯫ ꯑꯩ ꯋꯥ ꯉꯥꯡꯅꯤꯡꯗꯦꯕꯣ꯫ ꯑꯁꯦꯡꯕ ꯅꯪꯁꯦ ꯌꯦꯡꯉ ꯌꯦꯡꯉꯒꯅꯦ, ꯅꯪꯁꯦ ꯌꯦꯡꯉꯒꯅꯦ ꯑꯩ ꯂꯧꯔꯥ ꯍꯥꯏꯅꯨ꯫ ꯍꯧꯖꯤꯛ ꯇꯧꯅꯤꯡꯉꯥꯏ ꯂꯩꯇꯦ꯫ ꯅꯍꯥꯟ ꯈꯨꯗꯣꯞ ꯃꯥꯡꯉꯨꯕꯅꯤꯅ ꯈꯨꯗꯣꯞ ꯂꯧꯒꯦ ꯆꯩꯅ ꯆꯠꯂꯤ꯫ ꯁꯦ ꯏꯍꯥꯡ ꯍꯥꯡꯉꯦꯕ ꯈꯨꯗꯣꯞꯇꯣ ꯁꯤꯗꯕꯅꯤꯅ꯫ ꯃꯔꯝꯗꯤ ꯍꯥꯟꯅ ꯑꯗꯨꯝ ꯁꯤꯔꯝꯕꯅꯤꯅꯅꯦ, ꯍꯧꯖꯤꯛ ꯁꯤꯗꯕꯅꯤꯅ ꯀꯩꯅꯣꯝ ꯏꯇꯧ ꯇꯧꯔꯦ꯫ ꯑꯩꯈꯣꯏ ꯍꯧꯖꯤꯛ ꯀꯩꯅꯣꯝ ꯆꯥꯕ ꯂꯥꯛꯑꯦ ꯍꯣꯇꯦꯜꯗ꯫ ꯑꯃꯗꯤꯅꯦ, ꯃꯃꯥꯟꯅꯕꯒꯤ ꯔꯦꯟꯇ ꯆꯥꯔꯦ, ꯃꯥ ꯋꯥꯔꯦꯅ꯫ ꯑꯗꯣ ꯑꯩꯈꯣꯏꯁꯨ ꯋꯥꯔꯦ꯫ ꯑꯗꯣ ꯈꯨꯗꯣꯞ ꯑꯃ ꯍꯪꯕ, ꯈꯨꯗꯣꯞ ꯂꯨꯄꯥ 20, 30 ꯄꯤꯕꯤꯗꯣ 150 ꯍꯥꯏꯔꯦꯕ꯫ ꯑꯗꯨꯝ ꯂꯩꯅ ꯑꯗꯨꯝ ꯊꯣꯛꯂꯛꯑꯦ꯫ ꯑꯗꯣ ꯀꯩꯅꯣꯝ ꯆꯥꯒꯦꯅ ꯂꯥꯛꯏ꯫ ꯆꯥ ꯃꯇꯨꯡꯗ ꯌꯨꯝ ꯍꯜꯂꯅꯤ꯫ ꯑꯁꯤ ꯅꯨꯄꯥꯁꯦ ꯑꯩ ꯋꯥ ꯉꯥꯡꯅꯤꯡꯗꯦ꯫ ꯄꯩꯁꯥꯗꯤꯅꯦ ꯑꯗꯨꯝ ꯂꯩꯕ ꯈꯪꯕ꯭ꯔꯥ, ꯈꯥꯎꯗ, ꯑꯦꯀꯥꯎꯟꯗꯁꯨ ꯌꯥꯎꯔꯤꯕ ꯂꯥꯛ ꯂꯥꯛ꯫ ꯑꯗꯨꯒꯅꯦ, ꯆꯤꯟ ꯊꯤꯅꯤꯡꯉꯦ ꯑꯁꯦꯡꯕꯅꯤ꯫ ꯅꯪ ꯅꯁꯛ ꯎꯔꯒ ꯏꯀꯥꯏꯖꯩ, ꯏꯀꯥꯏꯖꯩ꯫